ꯆꯣꯡꯍꯜꯂꯛꯀꯅꯨꯗ꯫ ꯀꯔꯤꯅꯣꯅꯦꯍꯦ? ꯑꯩ ꯕꯤꯜꯗꯤꯡꯗꯩ ꯆꯣꯡꯊꯔ ꯁꯤꯒꯅꯤ꯫ ꯀꯔꯤꯅꯣ ꯏꯕꯨꯡꯉꯣ ꯅꯪ ꯇꯧꯔꯤꯁꯤꯅ ꯑꯃꯨꯛ? ꯍꯥ? ꯃꯝꯕ ꯈꯔ ꯃꯝꯕꯗꯨꯅ ꯎꯗ꯭ꯔꯦꯅꯦ ꯑꯩꯗꯤ꯫ ꯑꯩꯅ ꯍꯥꯏꯕ, ꯃꯥ ꯌꯥꯔꯕ? ꯚꯦꯂꯦꯟꯇꯥꯏꯟ ꯗꯦ ꯅꯨꯃꯤꯠꯁꯦ꯫ ꯀꯔꯤꯅꯣꯅꯦ ꯏꯕꯨꯡꯉꯣ? ꯄꯤꯂꯔꯁꯤ ꯑꯆꯧ ꯃꯤꯅ ꯁꯤ ꯇꯦꯛꯑꯣꯏꯗ꯭ꯔꯁꯦ? ꯅꯄꯣꯠ ꯅꯠꯇ꯭ꯔꯕꯅꯤꯅ ꯅꯦꯛꯑꯦꯅꯦ ꯍꯥ? ꯅꯣꯏ ꯅꯌꯨꯝꯗ ꯀꯥꯎꯆꯣ꯫ ꯅꯦꯈꯥꯏꯔꯨꯆꯣ꯫ ꯀꯔꯤꯅꯣ? ꯁꯤ ꯀꯔꯤ ꯇꯧꯔꯒꯦ? ꯇꯦꯛꯑꯣꯏ, ꯇꯦꯛꯑꯣꯏ꯫ ꯋꯥꯈꯜ ꯑꯃꯗ ꯑꯗꯨꯝ ꯂꯩ꯫ ꯋꯥꯈꯜ ꯌꯥꯝ ꯅꯨꯡꯉꯥꯏꯕ ꯁꯤꯗꯤ꯫ ꯆꯨꯝꯕ꯫ ꯌꯥꯝ ꯅꯨꯡꯉꯥꯏꯕ ꯁꯤꯗꯤ ꯋꯥꯈꯜ꯫ ꯀꯔꯤꯅꯣ ꯏꯕꯨꯡꯉꯣ? ꯀꯔꯤꯅꯣ ꯏꯕꯨꯡꯉꯣ ꯅꯪ ꯇꯧꯔꯤꯁꯤꯅ ꯑꯃꯨꯛ? ꯍꯥ? ꯃꯝꯕ ꯈꯔ ꯃꯝꯕꯗꯨꯅ ꯎꯗ꯭ꯔꯦꯅꯦ ꯑꯩꯗꯤ꯫ ꯑꯩꯗꯤ ꯈꯔ ꯃꯝꯕꯗꯨꯅ ꯄꯤꯂꯔ ꯃꯥꯟꯅꯔꯒ ꯉꯥꯟꯊꯣꯔꯛꯏꯅꯤꯅꯦ꯫ ꯃꯨꯏꯅ ꯑꯗꯨꯃꯥꯏꯅ ꯍꯥꯏꯔꯛꯀꯅꯨꯗ ꯏꯕꯣ, ꯈꯔꯒ꯫ ꯔꯥꯁꯤ ꯂꯩꯖꯨꯕ꯭ꯔꯥ ꯍꯥꯏꯁꯦ, ꯗꯤꯝꯄꯜ ꯂꯩꯖꯨꯕ꯭ꯔꯥ? ꯏꯍꯦ꯫ ꯅꯣꯡ ꯈꯔ ꯃꯪꯕꯁꯤꯗ ꯑꯩꯗꯤ ꯎꯗ꯭ꯔꯦꯅꯦ, ꯅꯪꯁꯦ ꯈꯔ ꯃꯨꯔꯦ꯫ ꯑꯦꯔꯥ, ꯏꯕꯣ, ꯑꯗꯨꯃꯥꯏꯅ ꯃꯨꯏꯅ ꯇꯧꯅꯒꯨꯝꯁꯤꯗ, ꯑꯗꯨꯃꯥꯏꯅ ꯍꯥꯏꯅꯒꯨꯝꯁꯦ꯫ ꯑꯗꯨ ꯊꯥꯁꯤꯒꯤ ꯑꯍꯤꯡ ꯑꯣꯏꯔꯒꯗꯤ ꯑꯩꯁꯦ ꯅꯦꯛꯈꯥꯏ ꯆꯠꯇꯣꯔꯤꯅꯤ ꯃꯌꯥꯝ ꯆꯪꯗꯅ, ꯍꯥ? ꯑꯗꯨꯁꯨ ꯈꯟꯅꯕꯗꯤ ꯌꯥꯏ꯫ ꯆꯠ, ꯁꯣꯝꯗ ꯂꯩꯌꯨ, ꯁꯣꯝꯗ ꯂꯩꯌꯨ꯫ ꯏꯃꯝ ꯍꯦꯛ ꯃꯝꯃꯗꯅ ꯏꯁꯧ ꯏꯔꯥꯡ ꯂꯥꯡꯉꯗꯅ, ꯏꯃꯨ ꯍꯦꯛ ꯃꯨꯒꯦ ꯏꯁꯧ ꯏꯔꯥꯡ ꯂꯥꯡꯉꯗꯅ, ꯃꯨꯊꯤꯁꯤꯗꯤ꯫ ꯀꯅꯥꯅꯣ ꯍꯧꯖꯤꯛ ꯍꯥꯏꯗꯣ ꯅꯪ? ꯑꯁꯤ ꯁꯟꯊꯤ ꯑꯃ ꯇꯥꯔꯦ ꯍꯥꯏꯕ ꯁꯤꯗ꯫ ꯍꯥ? ꯁꯟꯊꯤ ꯑꯃ ꯇꯥꯔꯦ꯫ ꯑꯗꯨ ꯍꯥꯏꯕ꯭ꯔꯥ? Okay, boss. ꯌꯥ, ꯇꯣꯁꯦ꯫ ꯑꯩꯈꯣꯏ ꯂꯩꯀꯥꯏꯗ ꯒꯥꯟꯙꯤ ꯂꯥꯛꯑꯦꯁꯦ ꯅꯣꯏ ꯄꯥꯎ ꯇꯥꯗ꯭ꯔꯣ? ꯍꯥ? ꯒꯥꯟꯙꯤ꯫ ꯑꯣ, ꯌꯥꯔꯦ, ꯅꯪ ꯈꯪꯉꯦ, ꯑꯩ ꯈꯪꯉꯦ ꯀꯩꯗꯧꯔꯒꯦ? ꯅꯪ ꯑꯩ ꯒꯥꯟꯙꯤꯗꯣ, ꯄꯣꯝꯒꯤ ꯒꯥꯟꯙꯤꯗꯣ ꯅꯠꯇ꯭ꯔꯣ? ꯅꯠꯇꯦ꯫ ꯍꯥ? ꯍꯧꯔꯦ, ꯍꯧꯔꯦ꯫ ꯆꯨꯝꯅꯒꯤ ꯒꯥꯟꯙꯤ ꯅꯠꯇꯦꯃꯦ, ꯃꯍꯥꯇꯃꯥ ꯒꯥꯟꯙꯤꯗꯨꯅꯦꯕ ꯂꯥꯛꯏꯁꯦ ꯑꯩꯈꯣꯏ ꯂꯩꯀꯥꯏꯗ꯫ ꯅꯪ ꯆꯠꯂꯒꯦꯔꯥ? ꯑꯣꯏꯗ ꯄꯥꯗꯕꯗꯣ ꯊꯤꯟꯕꯤꯔꯒꯦ ꯂꯥꯎ, ꯊꯤꯟꯕꯤꯔꯒꯦ꯫ ꯑꯁꯦꯡꯕꯅꯦꯃꯦ ꯑꯩ ꯍꯥꯏꯁꯦ꯫ ꯑꯣꯏꯗ ꯄꯥꯗꯕ ꯉꯥꯡꯅꯒꯨꯝꯁꯦ, ꯇꯥꯏꯅꯤꯡꯗꯦꯕ꯫ ꯃꯍꯥꯇꯃꯥ ꯒꯥꯟꯙꯤ ꯂꯥꯛꯑꯦ ꯍꯥꯏꯔꯒ꯫ ꯃꯍꯥꯇꯃꯥ ꯒꯥꯟꯙꯤ ꯁꯤꯈꯤꯕꯗꯣ ꯀꯃꯥꯏꯅ ꯂꯥꯛꯇꯣꯔꯣꯃꯦ? ꯑꯁ꯫ ꯑꯩꯈꯣꯏ ꯂꯩꯀꯥꯏꯗ ꯂꯥꯛꯄ ꯅꯠꯇꯦꯀꯣ꯫ ꯑꯩꯈꯣꯏ ꯏꯅꯥꯛꯇ ꯂꯩꯔꯝꯅꯤ ꯃꯍꯥꯇꯃꯥ ꯒꯥꯟꯙꯤꯁꯦ꯫ ꯍꯥ? ꯑꯩꯈꯣꯏ ꯏꯅꯥꯛꯇ ꯂꯩꯔꯦꯕ꯫ ꯑꯩꯈꯣꯏ ꯅꯥꯛꯇ? ꯀꯔꯤ? ꯑꯩꯈꯣꯏ ꯅꯥꯛꯇ? ꯑꯣ, ꯃꯥꯅꯤ꯫ ꯁꯤꯔꯥ? ꯅꯠꯇꯦ꯫ ꯅꯠꯇꯦ, ꯑꯩꯗꯤ ꯔꯥꯀꯦꯁ꯫ ꯍꯥ? ꯃꯍꯥꯇꯃꯥ ꯒꯥꯟꯙꯤꯗꯤ ꯃꯁꯝꯒ ꯌꯥꯎꯗꯕꯒꯤ ꯃꯁꯛ ꯌꯥꯝ ꯐꯖꯕꯅꯤ꯫ ꯑꯣ, ꯃꯁꯝ ꯌꯥꯎꯔꯦ, ꯐꯖꯗꯦ꯫ ꯐꯖꯗꯦ ꯑꯗꯨꯅ ꯍꯥꯏꯁꯦ꯫ ꯈꯪꯅꯤꯡꯕ꯭ꯔꯥ? ꯈꯪꯅꯤꯡꯉꯦ꯫ ꯈꯪꯅꯤꯡꯕ꯭ꯔꯥ? ꯈꯪꯅꯤꯡꯉꯦ꯫ ꯃꯍꯥꯇꯃꯥ ꯒꯥꯟꯙꯤ꯫ ꯁꯤ ꯂꯩꯔꯦ ꯃꯍꯥꯇꯃꯥ ꯒꯥꯟꯙꯤ꯫ ꯑꯣꯏ, ꯏꯕꯣ꯫ ꯀꯩ ꯅꯨꯡꯉꯥꯏꯇꯕ ꯂꯩ? ꯅꯨꯡꯉꯥꯏꯔꯣꯏꯗꯧꯔꯤꯍꯦ꯫ ꯐꯨꯑ ꯂꯪꯍꯧꯔꯥ? ꯑꯦ, ꯇꯥꯃꯣ꯫ ꯌꯥꯔꯦꯁꯦ, ꯌꯥꯔꯦꯁꯦ꯫ ꯀꯔꯤ? ꯍꯧꯖꯤꯛ ꯀꯣꯔꯣꯅꯥ ꯅꯥꯕ ꯃꯤ ꯌꯥꯝ ꯍꯦꯟꯒꯠꯂꯦꯅꯦ꯫ ꯍꯩꯁ꯫ ꯀꯔꯤ? ꯃꯥꯁꯛ ꯎꯞꯁꯜꯂꯒꯦ꯫ ꯎꯞꯁꯜꯂ ꯂꯩꯔꯝꯃꯦ꯫ ꯂꯧꯊꯣꯛꯀꯦ꯫ ꯊꯥꯗꯠꯀꯦ꯫ ꯊꯥꯗꯠꯆꯒꯦ꯫ ꯉꯝꯗ꯭ꯔꯦ꯫ ꯂꯧꯊꯣꯛꯀꯦ꯫ ꯁꯤꯗꯤ ꯀꯤꯕꯨ ꯀꯤꯁꯤꯜꯂꯦ꯫ ꯃꯥ ꯀꯣꯔꯣꯅꯥꯕꯨ ꯅꯥꯔꯝꯗꯧ ꯃꯥꯟꯗꯦ, ꯃꯥꯁꯛ ꯎꯞꯁꯟꯒꯦ꯫ ꯎꯞꯁꯜꯂꯨ, ꯎꯞꯁꯜꯂꯨ꯫ ꯑꯩ ꯀꯣꯔꯣꯅꯥ ꯅꯥꯏꯌꯦꯕ꯫ ꯑꯦ, ꯅꯥꯗꯦ, ꯅꯥꯗꯦ, ꯐꯥꯒꯤ ꯇꯧꯅꯤ ꯁꯥꯔ, ꯐꯥꯒꯤ ꯇꯧꯅꯤ꯫ ꯆꯪꯁꯤꯜꯂꯛꯀꯅꯤ ꯍꯧꯖꯤꯛ꯫ ꯑꯣ, ꯁꯣꯔꯤ, ꯁꯣꯔꯤ, ꯁꯣꯔꯤ꯫ ꯀꯣꯔꯣꯅꯥ ꯅꯥꯏ ꯍꯥꯏꯔꯒ ꯅꯣꯏꯅ ꯀꯤꯔꯤꯗꯨ ꯀꯔꯤꯒꯤꯅꯣ? ꯑꯩ ꯍꯥꯏꯅꯤꯡꯁꯦ꯫ ꯍꯔꯥꯎꯒꯗꯕꯅꯤꯅꯦ, ꯍꯔꯥꯎꯒꯗꯕꯅꯤꯅꯦ, ꯀꯣꯔꯣꯅꯥ ꯅꯥꯏꯔꯗꯤ ꯍꯔꯥꯎꯒꯗꯕ꯫ ꯏꯁ, ꯀꯩꯒꯤ? ꯁꯦ, ꯅꯊꯨꯟ ꯊꯥꯡꯒꯠꯂꯣ, ꯁ꯭ꯋꯥꯏ ꯆꯦꯜꯂꯣ, ꯈꯪꯕ꯭ꯔꯥ? ꯈꯪꯕ꯭ꯔꯥ? ꯍꯧꯖꯤꯛꯇꯤ ꯅꯣꯛꯀꯗꯕ꯫ ꯅꯣꯛꯅꯦ! ꯅꯣꯛ꯫ ꯏꯇꯥꯎꯒꯤ ꯄꯨꯛꯆꯦꯜꯁꯦ ꯐꯖꯩꯅꯦ꯫ ꯄꯨꯔꯥ ꯃꯤꯅꯥꯏꯒꯤ ꯄꯨꯛꯆꯦꯜꯅꯤ꯫ ꯅꯪ ꯀꯔꯤꯕ? ꯅꯠꯇꯦ꯫ ꯀꯩꯅꯣ, ꯋꯥꯔꯤ꯫ ꯑꯩ ꯚꯥꯞ ꯇꯥꯗꯕ ꯂꯩꯌꯦ꯫ ꯅꯪ ꯀꯣꯔꯣꯅꯥ ꯅꯥꯔꯒ ꯃꯤ ꯅꯥꯔ ꯅꯪ ꯍꯔꯥꯎꯔꯤꯗꯣ ꯀꯩ ꯕꯤꯠꯇꯅꯣꯕ? ꯏꯁ, ꯃꯥꯁꯛꯀ ꯁꯦꯒꯥꯏꯌꯦ꯫ ꯑꯗꯨ ꯍꯥꯏꯁꯦ꯫ ꯁꯦꯒꯥꯏꯗꯅ꯫ ꯍꯧꯖꯤꯛ ꯑꯁꯨꯛ ꯋꯥꯅꯔ ꯃꯇꯝꯁꯤꯗ ꯆꯥꯅꯤꯡꯉꯥꯏ ꯊꯛꯅꯤꯡꯉꯥꯏ, ꯑꯣꯐꯤꯁ ꯐꯥꯎ ꯀꯗꯥꯏꯗꯒꯤ ꯁꯦꯟ, ꯀꯗꯥꯏꯗꯒꯤ ꯀꯔꯤ, ꯆꯥꯅꯤꯡꯉꯥꯏ ꯊꯛꯅꯤꯡꯉꯥꯏ ꯂꯩꯇ꯭ꯔ ꯃꯇꯝꯁꯤꯗ, ꯆꯥꯅꯤꯡꯉꯥꯏ ꯊꯛꯅꯤꯡꯉꯥꯏ ꯂꯩꯇꯕꯗꯤ ꯑꯔꯥꯏꯕꯅꯤꯅꯦ꯫ ꯍꯧꯖꯤꯛ ꯁꯤꯕ ꯌꯥꯎꯅꯔꯝꯅꯦ ꯍꯥꯏꯕ꯫ ꯑꯗꯨ ꯅꯣꯏ ꯏꯃꯨꯡꯗ ꯅꯥꯔꯗꯤ ꯅꯪ ꯅꯨꯡꯉꯥꯏꯒꯗ꯭ꯔꯥ? ꯅꯨꯡꯉꯥꯏꯅꯤ꯫ ꯅꯪ ꯅꯁꯥꯅ ꯅꯥꯔꯗꯤ ꯅꯪ ꯅꯨꯡꯉꯥꯏꯒꯗ꯭ꯔꯥ, ꯍꯥ? ꯑꯗꯨꯅꯕꯨ ꯅꯨꯡꯉꯥꯏꯗꯣꯔꯤꯕꯅꯤꯅꯦ꯫ ꯋꯤꯁ! ꯋꯤꯁ ꯍꯥꯏꯗꯨꯅꯦ꯫ ꯑꯣꯏꯉꯥꯎ ꯍꯥꯏꯌꯣ꯫ ꯑꯣꯏꯉꯥꯎ꯫ ꯁꯤ ꯋꯥꯔꯤꯁꯤꯁꯨ ꯌꯥꯝ ꯅꯨꯡꯉꯥꯏꯔꯤ꯫ ꯆꯠꯂꯁꯤꯔꯥ? ꯆꯠꯂꯁꯤ꯫ ꯑꯗꯨ ꯉꯥꯏꯈꯣ, ꯑꯗꯨ ꯉꯥꯏꯈꯣ, ꯑꯗꯨ ꯉꯥꯏꯈꯣ꯫ ꯀꯣꯜꯂꯛꯀꯅꯨꯗ! ꯀꯔꯤꯅꯣꯅꯦꯍꯦ? ꯀꯩꯅꯣ ꯅꯪ ꯍꯥꯏꯅꯤꯡꯉꯤꯗꯣ ꯍꯥꯏꯌꯨ꯫ ꯑꯗꯨ ꯑꯩꯒꯤ ꯋꯥꯁꯦ ꯐꯖꯅ ꯇꯥꯈꯣ ꯂꯥꯛꯑꯣ꯫ ꯁ꯭ꯋꯥꯏꯗ ꯃꯍꯥꯇꯃꯥ ꯒꯥꯟꯙꯤ ꯑꯝꯇ ꯇꯥꯁꯤ ꯂꯥꯛꯑꯣ꯫ ꯑꯗꯨꯅꯤ, ꯃꯍꯥꯇꯃꯥ ꯒꯥꯟꯙꯤ ꯂꯩ ꯍꯥꯏꯗ꯭ꯔꯥ? ꯑꯗꯨ ꯑꯩ ꯐꯖꯅ ꯋꯥꯔꯤꯁꯦ ꯂꯤꯔꯛꯀꯦꯕꯀꯣ꯫ ꯅꯪ 10 ꯊꯥꯗꯣꯏ ꯅꯠꯇ꯭ꯔꯥ? ꯀꯅꯥꯅ ꯊꯥꯔꯣꯏ ꯍꯥꯏꯅꯣ? ꯑꯩꯅ ꯍꯥꯏꯈꯤꯕ꯭ꯔꯥ? ꯊꯥꯗꯣꯏꯅꯤ꯫ ꯑꯗꯨꯅꯤ꯫ ꯅꯪ 12 ꯊꯥꯗꯣꯏ ꯅꯠꯇ꯭ꯔꯥ? ꯀꯅꯥꯅ ꯊꯥꯔꯣꯏ ꯍꯥꯏꯅꯣ? ꯃꯥꯏ ꯅꯦꯝ ꯑꯃ ꯆꯋꯥ ꯉꯥꯡꯕꯗꯨꯅ ꯊꯥꯔꯣꯏ ꯍꯥꯏꯔꯥ? ꯑꯦ, ꯍꯥꯏꯗꯤ, ꯍꯥꯏꯗꯤ꯫ ꯊꯥꯗꯣꯔꯤꯕꯅꯤ, 12 ꯊꯥꯗꯣꯔꯤꯕꯅꯤ꯫ ꯑꯗꯨꯅꯤ꯫ ꯑꯗꯨ ꯑꯣꯃꯤꯀ꯭ꯔꯣꯟ ꯂꯥꯛꯏꯕ, ꯀꯣꯔꯣꯅꯥ ꯂꯥꯛꯏꯕꯁꯦ ꯃꯤ ꯍꯦꯟꯒꯠꯂꯛꯑꯗꯤ ꯅꯣꯏ ꯑꯦꯛꯖꯥꯝ ꯊꯥꯔꯣꯏ, ꯄ꯭ꯔꯃꯣꯁꯟ ꯄꯤꯔꯛꯇꯨ ꯅꯠꯇ꯭ꯔꯥ? ꯅꯣꯏ ꯅꯍꯥꯟ ꯂꯥꯏꯔꯤꯛꯀ ꯍꯩꯇ꯭ꯔꯤꯗꯨꯒ ꯍꯥꯏꯔꯣꯗꯤ꯫ ꯑꯩꯁꯨ ꯅꯪꯒꯤ ꯋꯥꯈꯟꯗꯣ ꯌꯥꯏ꯫ ꯑꯗꯨꯅꯦ, ꯑꯩꯅ ꯍꯥꯏ ꯆꯨꯝꯕ꯭ꯔꯥ? ꯆꯨꯝꯃꯦ꯫ ꯑꯗꯨ ꯍꯥꯏꯔ ꯅꯣꯏꯅ ꯉꯁꯥꯏ ꯁꯥꯎ ꯇꯧꯔꯤꯗꯨ ꯀꯔꯤꯅꯣ? ꯑꯁ, ꯑꯩꯈꯣꯏꯅ ꯂꯥꯜꯂꯝꯃꯦ, ꯏꯇꯥꯎꯁꯤꯗꯤ꯫ ꯑꯗꯨꯅꯦ꯫ ꯂꯥꯜꯂꯝꯃꯦ ꯑꯩꯈꯣꯏꯅ꯫ ꯑꯗꯨ ꯍꯥꯏꯕꯅꯦꯕ꯫ ꯑꯗꯨ ꯑꯩ ꯂꯣꯏ ꯆꯨꯝꯃꯝꯃꯅꯤꯅꯦ? ꯆꯨꯝꯃꯦ꯫ ꯑꯗꯨꯅꯦ, ꯑꯗꯨꯅꯀꯣ, ꯉꯁꯤꯗꯒꯤ ꯈꯜꯂꯣ, ꯂꯥꯏ ꯈꯣꯏꯔꯝꯃꯣ, ꯃꯤ ꯍꯦꯟꯒꯠꯄꯅ ꯂꯥꯏ ꯈꯣꯏꯔꯝꯃꯣ꯫ ꯃꯔꯨ ꯑꯣꯏꯅꯀꯣ, ꯏꯁꯥ ꯅꯥꯖꯔꯒꯦꯅ ꯂꯥꯏ ꯈꯣꯏꯔꯝꯃꯣ꯫ ꯍꯣꯏ꯫ ꯈꯣꯏꯔꯝꯒꯦ! ꯑꯦꯛꯖꯥꯝꯕꯨ ꯊꯥꯗ꯭ꯔꯗꯤꯀꯣ, ꯁꯤꯒꯦꯔꯥ ꯆꯪꯒꯦꯔꯥ, ꯑꯗꯨꯝ ꯇꯧꯖꯔꯒꯦ꯫ ꯑꯗꯨ ꯇꯧ ꯍꯥꯏꯕ ꯈꯪꯕ꯭ꯔꯥ? ꯑꯗꯨ ꯇꯧꯖꯔꯒꯦ꯫ ꯑꯁ, ꯍꯣꯔꯦꯟꯗꯤ ꯂꯥꯏ ꯈꯨꯔꯨꯝꯃꯨꯔꯁꯦ꯫ ꯑꯦ, ꯈꯣꯏꯔꯝꯃꯨꯔꯁꯤ꯫ ꯂꯥꯏꯅꯤꯡꯊꯧꯗꯨꯗꯀꯣ ꯙꯨꯞꯀ ꯊꯥꯗꯅ ꯖꯣꯏ, ꯖꯣꯏ, ꯖꯣꯏ ꯇꯧꯁꯦꯕ꯫ ꯉꯁꯤꯗꯤ ꯅꯨꯡꯉꯥꯏꯔꯦ꯫ ꯗꯗꯥ, ꯈꯪꯗꯦ, ꯑꯩ ꯉꯁꯤꯗꯤ ꯌꯥꯝ ꯍꯔꯥꯎꯏꯗ꯫ ꯑꯩꯗꯤ ꯈꯣꯏꯔꯝꯒꯗꯕꯅꯤ ꯉꯁꯤꯗꯤ꯫ ꯍꯌꯦꯡꯗꯤ ꯅꯠꯇꯦꯅꯦ, ꯍꯧꯖꯤꯛꯇ ꯈꯣꯏꯔꯝ, ꯁ꯭ꯋꯥꯏꯗ ꯈꯣꯏꯔꯝꯃꯨ ꯂꯥꯎ꯫ ꯃꯍꯥꯇꯃꯥ ꯒꯥꯟꯙꯤ ꯈꯣꯏꯔꯝꯃꯨ꯫ ꯈꯣꯏꯔꯝꯒꯦ ꯑꯗꯨ ꯅꯪ꯫ ꯅꯪ ꯍꯥꯠꯇꯣ, ꯍꯥꯠꯇꯣ, ꯍꯥꯠꯇꯣ꯫ ꯈꯣꯏꯔꯝ, ꯈꯣꯏꯔꯝ꯫ ꯀꯩꯅꯣ? ꯌꯥꯝ ꯊꯨꯅ ꯀ꯭ꯔꯤꯄꯥ ꯐꯪꯉꯤꯗ꯫ ꯑꯁ, ꯌꯥꯝ ꯊꯨꯅ ꯀ꯭ꯔꯤꯄꯥ ꯐꯪꯉꯤꯗ꯫ ꯑꯁ, ꯑꯅꯥꯕꯁꯦ ꯁꯣꯏꯗꯅ ꯍꯦꯟꯒꯠꯂꯅꯤ꯫ ꯑꯩꯈꯣꯏꯅ ꯄꯥꯝꯖꯕꯤꯗꯣ ꯍꯦꯛ ꯊꯣꯛꯑꯦ ꯁꯤꯗꯤ꯫ ꯑꯁ, ꯊꯣꯛꯑꯦ꯫ ꯑꯦ, ꯅꯪ ꯑꯣꯏꯔꯦ? ꯅꯪ ꯑꯣꯏꯔꯦ? ꯑꯩꯈꯣꯏꯗꯤ ꯀ꯭ꯔꯤꯄꯥ ꯐꯪꯉꯕꯣꯏ ꯅꯤꯡꯉꯤ꯫ ꯊꯨꯌꯥꯡꯀꯪ, ꯊꯨꯌꯥꯡꯀꯪ ꯅꯪ ꯑꯣꯏꯔꯦ? ꯐꯨꯒꯗꯕꯅꯤ ꯁꯤ꯫ ꯑꯩꯅ ꯂꯥꯛꯏꯁꯦ, ꯑꯩꯅ ꯂꯥꯛꯏꯁꯦꯀꯣ, ꯄꯥꯎ ꯅꯨꯡꯉꯥꯏꯕ ꯑꯃ ꯄꯨꯔ ꯂꯥꯛꯏꯅꯦ, ꯑꯩꯅ ꯂꯥꯛꯏꯁꯦ ꯈꯪꯕ꯭ꯔꯥ? ꯑꯩꯅ ꯋꯥꯅ ꯆꯦꯜꯂꯛꯏꯁꯦ, ꯄꯥꯎ ꯅꯨꯡꯉꯥꯏꯕ ꯑꯃ ꯄꯨꯔ ꯂꯥꯛꯏꯁꯦ꯫ ꯑꯩꯅ ꯅꯣꯏꯗ ꯉꯁꯥꯏ ꯇꯧꯕ ꯄꯥꯎꯗꯣ ꯍꯦꯟ ꯃꯥꯜꯂꯦ ꯃꯥꯅ꯫ ꯍꯦꯜꯂꯔꯣꯏ, ꯍꯦꯜꯂꯔꯣꯏ, ꯀꯩꯁꯨ ꯍꯦꯜꯂꯔꯣꯏ ꯑꯗꯨꯗꯩꯗꯤ꯫ ꯀꯩꯅꯣ ꯍꯥꯏꯔꯣ ꯇꯥꯔꯁꯤꯅꯤ꯫ ꯀꯣ, ꯑꯐꯥꯎꯕ ꯅꯨꯄꯥ ꯑꯃꯈꯛꯅ ꯍꯥꯏꯔꯝꯃꯤ꯫ ꯀꯔꯤꯒꯨꯝꯕ ꯀꯣ, ꯃꯤꯒꯤ ꯃꯇꯦꯡ ꯄꯥꯡꯒꯦ ꯍꯥꯏꯔꯕꯗꯤꯀꯣ, ꯐ꯭ꯔꯤꯗ ꯃꯇꯦꯡ ꯄꯥꯡꯒꯅꯨ ꯍꯥꯏꯅ꯫ ꯑꯗꯨꯅ ꯑꯩꯁꯦ ꯄꯥꯎ ꯅꯨꯡꯉꯥꯏꯕ ꯇꯝꯃꯛꯀꯗꯧꯔꯦ꯫ ꯀꯩꯅꯣꯝ ꯄꯤꯌꯣ ꯁꯤꯅꯦꯕ꯫ ꯀꯩꯅꯣꯝ ꯄꯤꯗ꯭ꯔꯒꯗꯤ ꯑꯩ ꯄꯥꯎ ꯇꯝꯃꯔꯣꯏ ꯁꯤꯅꯦ ꯍꯥꯏꯁꯦ꯫ ꯄꯤꯈꯣ ꯁꯤ, ꯁꯥꯖꯜꯂꯣ ꯀꯩꯅꯣ꯫ ꯁꯥ! ꯍꯩꯁ! ꯁꯤꯅꯦ ꯑꯩꯅ ꯄꯥꯝꯃꯤꯁꯦ꯫ ꯂꯩꯗ ꯉꯥꯏꯔꯝ, ꯂꯩꯗ ꯉꯥꯏꯔꯝ꯫ ꯍꯥꯏꯌꯣ ꯅꯪꯒꯤ ꯄꯥꯎꯗꯣ꯫ ꯑꯗꯨ ꯅꯪ ꯄꯥꯎꯗꯣ ꯀꯩꯅꯣ ꯍꯥꯏꯔꯣ ꯅꯪ꯫ ꯍꯥꯏꯔꯣ, ꯇꯥꯔꯦ꯫ ꯑꯩꯅꯀꯣ, ꯂꯤꯒꯗꯧꯔꯤꯕ ꯋꯥꯔꯤꯁꯦ ꯌꯥꯝꯅ ꯅꯨꯡꯉꯥꯏꯕ ꯋꯥꯔꯤ꯫ ꯑꯗꯨ ꯑꯝꯇ ꯉꯥꯏꯈꯣ꯫ ꯁꯥꯖꯤꯟꯅ ꯈꯤꯇꯪ ꯃꯣꯡꯒꯦ꯫ ꯑꯁ, ꯈꯨꯄꯥꯛꯁꯦ ꯊꯥꯕ ꯃꯇꯥꯡ ꯃꯇꯝ ꯑꯃ ꯏꯆꯥ ꯌꯥ, ꯅꯣꯏ ꯂꯩꯔꯣ, ꯑꯩ ꯆꯠꯂꯦꯀꯣ꯫ ꯉꯥꯏꯈꯣ, ꯑꯗꯨ ꯉꯥꯏꯈꯣ꯫ ꯉꯥꯏꯈꯣ꯫ ꯅꯪ ꯆꯠꯂꯣ, ꯁꯥꯖꯤꯟ ꯊꯝꯃꯣꯕꯣ꯫ ꯑꯁ꯫ ꯋꯥꯔꯤꯗꯣ, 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 ꯋꯥꯔꯤꯁꯦ ꯁꯥꯖꯤꯟ ꯁꯤꯅꯤꯀꯣ꯫ ꯑꯩꯈꯣꯏ ꯍꯟꯗꯛ ꯀ꯭ꯂꯥꯁ 10 ꯊꯥꯗꯣꯏ ꯅꯠꯇ꯭ꯔꯥ? ꯊꯥꯗꯣꯏꯅꯦ꯫ ꯑꯩ 12, ꯅꯪ 12, ꯅꯪ 12 ꯅꯠꯇ꯭ꯔꯥ? ꯃꯥꯅꯤ꯫ ꯃꯥ 12 ꯅꯠꯇꯦ꯫ ꯃꯥ 12 ꯅꯠꯇꯦ꯫ 11꯫ 11 ꯀꯥꯕ꯫ ꯑꯁ꯫ ꯑꯩꯈꯣꯏꯀꯣ, 10, 12 ꯑꯩꯈꯣꯏꯒꯤꯀꯣ, ꯑꯦꯛꯖꯥꯝꯗꯣ ꯄ꯭ꯔꯃꯣꯁꯟ ꯄꯤꯔꯅꯤ ꯍꯥꯏꯔꯦ꯫ ꯑꯁ! ꯍꯥꯏꯁ! ꯊꯥꯗ꯭ꯔꯃꯛꯁꯨ ꯍꯔꯥꯎꯋꯦ ꯁꯤꯗꯤ꯫ ꯁꯤꯅꯤꯗꯤ ꯋꯥꯔꯤꯁꯦ꯫ ꯍꯥꯏꯁ! ꯅꯣꯏ ꯌꯦꯟ ꯂꯩꯗꯥꯏ? ꯆꯠꯂꯣ, ꯆꯠꯂꯣ꯫ ꯆꯥꯔꯣ, ꯆꯠꯂꯣ꯫ ꯉꯥꯏꯈꯣ, ꯍꯣꯏ, ꯆꯥꯁꯤ꯫ ꯑꯩꯅ ꯄꯥꯁ ꯇꯧꯔ ꯅꯪ ꯍꯔꯥꯎꯔꯤꯗꯣ ꯀꯩꯅꯣ? ꯑꯩꯅ ꯍꯔꯥꯎꯔꯤꯅꯤ, ꯉꯥꯅꯨ ꯆꯥꯅꯤꯡꯕꯅ ꯍꯔꯥꯎꯔꯤꯅꯤ, ꯀꯩꯗꯧꯔꯤꯒꯦ ꯆꯥꯅꯤꯡꯕꯅ? ꯑꯩꯗꯤ ꯄꯤꯖꯔꯣꯏꯗ꯭ꯔꯣ ꯍꯥꯏꯁꯦ ꯅꯣꯏꯒꯤꯁꯦ? ꯅꯪꯗꯤ ꯌꯥꯎ ꯍꯟꯗꯨꯗꯤ ꯀꯩꯗꯧꯔꯒꯦ? ꯆꯥꯎ, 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 ꯆꯥꯎ꯫ ꯑꯗꯣ ꯋꯥꯔꯤꯁꯤꯀꯣ, ꯑꯝꯇ ꯉꯥꯏꯈꯣ, ꯑꯝꯇ ꯉꯥꯏꯈꯣ꯫ ꯋꯥꯔꯤꯁꯦ ꯀꯅꯥꯅ ꯍꯥꯏꯔꯛꯏꯅꯣ? ꯀꯅꯥꯅ ꯍꯥꯏꯔꯛꯏꯅꯣ? ꯁꯤꯒꯤ ꯄꯥꯎꯁꯦ ꯑꯆꯨꯝꯕ ꯄꯥꯎꯅꯦꯕ ꯑꯩꯅ ꯅꯣꯏꯗ ꯍꯥꯏꯔꯤꯁꯦ꯫ ꯑꯗꯣ ꯀꯅꯥꯅꯅꯣ ꯍꯥꯏꯕ? ꯑꯁ, ꯌꯥꯝ ꯑꯈꯪ ꯑꯍꯩꯕꯀꯣ, ꯌꯥꯝꯅ ꯑꯈꯪ ꯑꯍꯩꯔꯕ ꯅꯨꯄꯥ ꯑꯃꯅ ꯍꯥꯏꯔꯛꯄꯅꯦꯕ꯫ ꯑꯗꯣ ꯑꯈꯪ ꯑꯍꯩꯗꯣ ꯀꯅꯥꯅꯣꯕ? ꯃꯁꯛꯇꯣ ꯑꯝꯇ ꯈꯪꯅꯤꯡꯕ ꯍꯥꯏꯇꯥꯔꯦ꯫ ꯅꯣꯏ ꯃꯁꯛ ꯈꯪꯉꯔꯣꯏꯅꯦ꯫ ꯑꯩ ꯄꯨꯔꯛꯀꯦ, ꯑꯈꯪ ꯑꯍꯩꯗꯣ꯫ ꯄꯣꯔꯛꯑꯣ꯫ ꯁꯤꯗ ꯂꯩꯍꯧꯕꯅꯦ, ꯑꯩ ꯄꯨꯔꯛꯀꯦ꯫ ꯄꯣꯔꯛꯑꯣ꯫ ꯑꯗꯨ ꯄꯣꯔꯛꯑꯗꯤꯀꯣ, ꯑꯣꯀꯦ꯫ ꯑꯃꯁꯨ ꯑꯃꯨꯛ ꯂꯩꯔꯦ, ꯁꯥꯖꯟ꯫ ꯀꯩꯅꯣ? ꯁꯥꯖꯟ? ꯑꯁ, ꯁꯥꯖꯟ ꯑꯃ ꯄꯤꯅꯤ ꯍꯥꯏꯕ ꯅꯠꯇ꯭ꯔꯥ? ꯑꯩꯅ ꯑꯃꯁꯨ ꯑꯃꯨꯛ ꯄꯤꯅꯤ꯫ ꯑꯁ, ꯃꯔꯤ ꯁꯨꯔꯦ꯫ ꯑꯁ, ꯑꯩ ꯑꯈꯪ ꯑꯍꯩꯗꯣ ꯑꯝꯇ ꯂꯧꯔꯨꯈꯤꯒꯦ꯫ ꯑꯩꯈꯣꯏ ꯁꯤ ꯂꯩꯔꯝꯃꯣ, ꯑꯩꯈꯣꯏ ꯂꯩꯔꯝꯒꯦ, ꯉꯥꯏꯔꯝꯒꯦ꯫ ꯂꯩꯔꯝꯃꯣ, ꯉꯥꯛꯇꯪ ꯉꯥꯏꯔꯝꯃꯣ꯫ Go fast, come to. ꯍꯩꯁ, ꯃꯥꯅ ꯑꯈꯪ ꯑꯍꯩ ꯍꯥꯏꯁꯦ ꯑꯣꯐꯤꯁꯥꯔꯒꯨꯝꯕ ꯁꯣꯏ ꯑꯣꯏꯔꯝꯃꯅꯦꯕ꯫ ꯑꯣꯏꯔꯝꯒꯅꯤ, ꯑꯣꯏꯔꯝꯒꯅꯤ꯫ ꯑꯣꯏꯔꯝꯃꯅꯤ꯫ ꯅꯣꯏ ꯃꯌꯥꯝꯗꯩꯗꯤ ꯑꯩꯅ ꯈꯔ ꯁꯤꯡꯉꯝꯅꯤꯅ ꯑꯩ ꯋꯥꯁꯦ ꯍꯥꯏꯒꯦ ꯇꯧ꯫ ꯍꯣꯏ, ꯍꯥꯏꯌꯨ, ꯍꯥꯏꯌꯨ, ꯍꯥꯏꯌꯨ꯫ ꯑꯈꯪ ꯑꯍꯩꯅꯤꯅ ꯑꯣꯐꯤꯁꯥꯔꯅꯤꯅ ꯃꯣꯏ ꯑꯉꯥꯡꯕꯗꯤ ꯇꯧꯔꯝꯃꯔꯣꯏꯕ꯫ ꯕ꯭ꯂꯦꯛꯅꯦ ꯃꯣꯏ ꯇꯧꯔꯝꯗꯣꯏꯁꯦ꯫ ꯕ꯭ꯂꯦꯛ ꯇꯧꯔ ꯂꯣꯏꯔꯦ ꯀꯩꯅꯣ ꯑꯩꯈꯣꯏꯒꯤꯁꯨ꯫ ꯊꯛꯑꯕꯣ ꯅꯣꯏ? ꯊꯛꯇ꯭ꯔꯤ꯫ ꯑꯣ, ꯑꯗꯨꯗꯤ ꯂꯩꯔꯗꯕꯅꯤ ꯇ꯫ ꯌꯦꯟ ꯉꯥꯅꯨ ꯂꯣꯏ ꯇꯧꯔꯣꯀꯣ, ꯌꯥꯔꯦꯀꯣ? ꯇꯧꯔꯗꯕꯅꯤ꯫ ꯃꯕꯨꯛꯇꯣ ꯃꯥꯏꯔꯦꯟ ꯑꯣꯟꯗ꯭ꯔꯤꯕ ꯄꯤꯖꯗꯣꯔꯤꯕꯅꯤ꯫ ꯑꯣꯀꯦ, ꯑꯗꯨꯗꯤ ꯌꯥꯔꯦꯀꯣ? ꯂꯣꯏ ꯇꯧꯔꯣꯀꯣ꯫ ꯑꯣꯀꯦ꯫ ꯑꯩ ꯂꯨꯄꯥ ꯑꯃ ꯊꯥꯡꯗꯣꯛꯑꯦ꯫ ꯊꯥꯡꯗꯣꯛꯁꯨ ꯌꯥꯔꯦ꯫ ꯑꯁ, ꯄꯥꯁꯄꯨ ꯇꯧꯔꯗꯤ꯫ ꯆꯥꯕꯔꯣꯝꯗ ꯂꯩꯕꯤꯔꯣ꯫ ꯍꯣꯏ, ꯀꯤꯗꯅꯤ ꯅꯥꯕ ꯌꯣꯜꯂꯁꯨ ꯅꯣꯏ ꯄꯤꯖꯒꯦ ꯍꯦ, ꯄꯥꯁꯄꯨ ꯇꯧꯔꯗꯤ꯫ ꯌꯥꯔꯁꯤ, ꯉꯥꯏꯔꯁꯤ꯫ ꯉꯥꯏꯔꯁꯤ, ꯉꯥꯏꯔꯁꯤ꯫ 1 hour later. ꯆꯥꯊꯣꯛꯀꯦ ꯈꯪꯉꯦ ꯁꯤꯗꯤ꯫ ꯑꯁ, ꯂꯥꯛꯇꯦꯅꯦ ꯇꯧꯔꯤꯁꯦ꯫ ꯉꯥꯏꯕꯗ ꯋꯥꯔꯦꯅꯦ꯫ ꯑꯩꯁꯨ ꯋꯥꯔꯕꯅꯤꯅꯦ, ꯆꯥꯅꯤꯡꯕꯅ꯫ ꯑꯦ, ꯂꯥꯛꯑꯦ, ꯂꯥꯛꯑꯦ, ꯂꯥꯛꯑꯦ꯫ ꯂꯥꯛꯑꯦ꯫ ꯇꯨ, ꯂꯥꯛꯑꯦ꯫ ꯀꯅꯥꯒꯤ ꯑꯉꯥꯡꯅꯣ ꯑꯃ ꯌꯥꯎꯔꯛꯏꯁꯤꯅ? ꯑꯈꯪ ꯑꯍꯩ ꯑꯣꯐꯤꯁꯥꯔꯒꯤ ꯃꯆꯥ ꯑꯣꯏꯔꯝꯅꯤꯅꯦ ꯅꯣꯏꯕꯣ꯫ ꯍꯣꯏꯗ, ꯅꯣꯏꯅꯤꯅ ꯍꯥꯏꯔ ꯆꯨꯝꯃꯝꯃꯅꯤ꯫ ꯑꯗꯨꯅꯤ꯫ ꯌꯦꯟ ꯂꯧꯔꯁꯤꯔꯥ? ꯉꯥꯏꯈꯣ, ꯀꯩꯗꯧꯔꯒꯦ? ꯋꯥꯔꯤꯁꯤ ꯑꯝꯇꯗꯤ ꯇꯥꯈꯤꯁꯦ꯫ ꯑꯩ, ꯇꯂꯥꯎ, ꯇꯂꯥꯎ꯫ ꯑꯩꯈꯣꯏ ꯉꯥꯏꯔꯝꯅꯤ, ꯑꯈꯪ ꯑꯍꯩ꯫ ꯑꯩ ꯉꯥꯏꯔꯝꯅꯤꯅꯦ꯫ ꯑꯣ, ꯅꯣꯏ ꯉꯥꯏꯔꯝꯅꯤ, ꯂꯥꯛꯑꯣ꯫ ꯑꯁ, ꯋꯥꯔꯕꯅꯤꯅꯦ꯫ ꯑꯁ꯫ ꯑꯈꯪ ꯑꯍꯩꯒꯤ ꯇꯥꯃꯣ, ꯀꯩꯅꯣ, ꯃꯆꯥꯅꯤꯅꯦ꯫ ꯇꯥꯃꯣ꯫ ꯑꯈꯪ ꯑꯍꯩ ꯃꯤꯗꯨꯗꯤ ꯀꯥꯏ ꯂꯩꯈ꯭ꯔꯕ? ꯇꯥꯃꯣ, ꯀꯗꯥꯏ ꯑꯈꯪ ꯑꯍꯩꯗꯣ? ꯍꯣꯏ, ꯁꯤꯗ ꯂꯩꯔꯝꯃꯦ꯫ ꯑꯩꯅ ꯍꯥꯏꯕ ꯑꯈꯪ ꯑꯍꯩꯗꯨꯔꯣ? ꯑꯩꯅ ꯍꯥꯏꯕ ꯑꯈꯪ ꯑꯍꯩꯗꯣ ꯁꯤꯗ ꯂꯩꯔꯦ ꯇꯣ꯫ ꯑꯦ! ꯋꯥꯏꯉꯥꯎ! ꯍꯣꯏ, ꯀꯩꯅꯣ ꯇꯧꯁꯤꯀꯣ꯫ ꯁꯨꯝꯕ ꯃꯊꯣꯡ ꯃꯔꯝ ꯈꯪꯗꯕ꯫ ꯇꯥꯊꯣꯛꯀꯣ ꯃꯁꯤ ꯑꯉꯥꯡꯁꯦ꯫ ꯇꯥꯊꯣꯛꯀꯣ, ꯆꯠꯂꯣ, ꯆꯠꯂꯣ, ꯆꯠꯂꯣ꯫ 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 ꯑꯩꯁꯦ ꯐꯁꯨ ꯐꯠꯇꯁꯨ ꯑꯈꯪ ꯑꯍꯩꯅꯦ꯫ ꯑꯩꯁꯦ ꯐꯁꯨ ꯐꯠꯇꯁꯨ ꯑꯈꯪ ꯑꯍꯩꯅꯦ꯫ ꯑꯗꯨꯅ ꯑꯩ ꯆꯠꯂꯦ꯫ ꯆꯠꯂꯣ, ꯆꯠꯂꯣ꯫ ꯍꯨꯗꯕꯤ ꯁꯤꯃꯥꯏꯅ ꯇꯧꯔꯤ꯫ ꯑꯁꯤ ꯑꯉꯥꯡꯁꯦ ꯈꯪꯉꯦ꯫ ꯀꯩꯅꯣ? ꯇꯥ ꯃꯣꯏꯕꯨꯡꯒꯤ ꯃꯆꯥꯅꯨꯄꯥ ꯃꯄꯥꯅꯀꯣ ꯌꯥꯝ ꯑꯈꯪ ꯑꯍꯩ ꯁꯥꯏꯅ ꯑꯁꯤ ꯑꯉꯥꯡꯁꯦ ꯄꯤꯛꯇꯛ ꯄꯤꯛꯅ ꯑꯈꯪ ꯑꯍꯩ ꯌꯥꯝ ꯀꯣ꯫ ꯃꯔꯨ ꯌꯥꯝ ꯀꯥꯏꯅ ꯁꯦ ꯑꯈꯪ ꯑꯍꯩ ꯀꯧꯏꯅꯦ ꯃꯣꯏꯅ꯫ ꯆꯨꯝꯃꯦ, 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 ꯆꯨꯝꯃꯦ꯫ ꯃꯊꯣꯡ ꯃꯔꯝ ꯈꯪꯗꯕ ꯁꯨꯝ ꯃꯀꯣꯛ ꯆꯥꯛꯄ ꯃꯤꯒꯤ ꯄꯨꯟꯗꯅ ꯁꯦꯝꯕ ꯑꯩꯈꯣꯏꯁꯦ꯫ ꯃꯊꯣꯡ ꯃꯔꯝ ꯈꯪꯗꯕ ꯑꯉꯥꯡ ꯅꯨꯄꯤ ꯄꯨꯟꯖꯜꯂꯒ ꯂꯥꯛ ꯆꯠꯁꯤ ꯂꯥꯛ ꯆꯠꯁꯤ ꯂꯥꯛ ꯆꯠꯁꯤ ꯂꯥꯛ꯫ ꯉꯥꯏꯈꯣ꯫ ꯀꯔꯤꯅꯣ ꯃꯣꯏ ꯐꯥꯔꯤꯁꯤꯅ? ꯉꯥꯏꯈꯣ꯫ ꯀꯩꯅꯣ? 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 ꯑꯦ, ꯆꯨꯝꯃꯦ, ꯆꯨꯝꯃꯦ, ꯆꯨꯝꯃꯦ꯫ ꯁꯥꯖꯟꯗꯣ꯫ ꯈꯤꯇꯪ, ꯈꯤꯇꯪ꯫ ꯌꯥꯝ ꯑꯈꯪ ꯑꯍꯩ ꯁꯥꯖꯥꯏ, ꯆꯠꯂꯣ꯫ ꯈꯤꯇꯪ ꯀꯨꯝꯃꯣ, ꯈꯤꯇꯪ, ꯈꯤꯇꯪ ꯀꯨꯝꯃꯣ, ꯈꯤꯇꯪ, ꯈꯤꯇꯪ, ꯈꯤꯇꯪ ꯀꯨꯝꯃꯣ꯫ ꯈꯤꯇꯪ, ꯌꯥ, ꯁꯦ, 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 ꯁꯦ꯫ ꯌꯥ, ꯌꯥꯝ ꯐꯠꯇ꯭ꯔꯤꯕꯅꯤ ꯌꯦꯡꯉꯨꯅꯦ꯫ ꯁꯥꯖꯟꯁꯦ ꯈꯤꯇꯪꯕꯨ ꯆꯥꯒꯦ ꯌꯥꯗꯕꯁꯦ꯫ ꯌꯥꯝ ꯐꯠꯇ꯭ꯔꯤ ꯌꯦꯡꯉꯨꯅꯦ꯫ ꯑꯣ, ꯅꯣꯏꯁꯦ ꯑꯩ ꯁꯥꯖꯟꯁꯦ ꯌꯥꯎꯗ꯭ꯔꯦ, ꯅꯣꯏꯁꯦ ꯎꯁꯤꯠꯇ꯭ꯔꯦꯕ꯫ ꯑꯩꯅꯀꯣ ꯄꯩꯁꯥ ꯄꯥꯏꯔꯀꯥꯟꯗ ꯁꯥꯖꯟꯁꯦ ꯑꯩ ꯗꯔꯖꯟ ꯑꯃ ꯂꯩꯔꯀꯥꯟꯗꯀꯣ ꯆꯥꯏꯔ ꯆꯥꯏꯔ ꯆꯠꯀꯦ ꯈꯪꯉꯦ꯫ ꯍꯦꯔꯥ, ꯃꯤ ꯎꯁꯤꯠꯇꯕ ꯍꯥꯏꯇꯦꯕ꯫ ꯑꯩꯅ ꯑꯁꯦꯡꯕ ꯉꯥꯛꯇ ꯍꯥꯏꯖꯕꯅꯦꯕ꯫ ꯃꯣꯏꯅ ꯑꯝꯇ ꯊꯥꯖꯕꯤꯗ꯭ꯔꯦꯕ ꯑꯩꯁꯦ꯫ ꯐꯩ, ꯄꯨꯟꯁꯤꯁꯦ, ꯄꯨꯟꯁꯤꯁꯦ, ꯄꯨꯟꯁꯤꯁꯦ ꯁꯨꯝ ꯄꯨꯟꯁꯤ ꯑꯣꯏ ꯂꯩꯔꯦ꯫ ꯑꯩ ꯋꯥꯈꯜꯁꯦ ꯌꯥꯝ ꯅꯨꯡꯉꯥꯏꯈꯤꯗ꯭ꯔꯦꯕ ꯉꯁꯤꯗꯤ꯫ ꯑꯦ, ꯃꯇꯥꯎ, ꯀꯩꯗꯧꯔꯒꯦ ꯅꯪ ꯃꯨꯡꯉꯒ ꯇꯧ ꯉꯥꯡꯉ ꯂꯩꯗꯨꯅ? ꯑꯁ, ꯕꯣ, ꯑꯩ ꯁꯥꯖꯟ ꯆꯥ ꯐꯪꯗ꯭ꯔꯦꯅꯦꯕ꯫ ꯁꯥꯖꯟ ꯆꯥ ꯐꯪꯗ꯭ꯔꯦ? ꯑꯩꯉꯣꯟꯗꯩ ꯆꯥꯒꯦꯔꯥ? ꯆꯥꯒꯦ꯫ ꯑꯦ, ꯁꯥꯖꯟꯗꯨ ꯀꯩꯅꯣ? ꯑꯦ, ꯁꯥꯖꯟ, ꯁꯥꯖꯟ꯫ ꯆꯨꯝꯃꯦ꯫ ꯅꯪ ꯂꯩꯔꯝꯅꯤ ꯈꯪꯗꯅ ꯌꯨꯝ ꯊꯝꯃꯝꯃꯦꯅꯦ꯫ ꯄꯨꯛꯆꯦꯜꯗꯤ ꯐꯖꯩꯅꯦ꯫ ꯚꯥꯏ, ꯑꯩ ꯆꯪꯉꯒꯦꯕꯣ꯫ ꯑꯦ, ꯉꯥꯏꯈꯣ꯫ ꯁꯥꯖꯟ ꯌꯥꯎꯗ꯭ꯔꯁꯨ ꯉꯥꯏꯍꯥꯛ ꯂꯩꯃꯤꯟꯅꯈꯤꯁꯤ ꯀꯩꯅꯣ꯫ ꯑꯁ꯫ ꯍꯣꯏ, ꯂꯩꯃꯤꯟꯅꯔꯁꯤ, ꯂꯩꯃꯤꯟꯅꯔꯁꯤ꯫ ꯉꯥꯏꯈꯣ, ꯑꯩ ꯑꯩꯈꯣꯏ ꯁꯥꯏ ꯐꯣꯟ ꯇꯧꯒꯦꯀꯣ꯫ ꯅꯨꯄꯤ ꯂꯩꯕꯁꯤ ꯌꯥꯗꯦ꯫ ꯑꯩꯈꯣꯏ ꯂꯩꯇꯕ ꯑꯩꯈꯣꯏ ꯑꯣꯏꯅꯔꯗꯤ꯫ ꯍꯜꯂꯣ? ꯀꯩꯗꯧꯔꯤꯒꯦ? ꯁꯨꯝ ꯊꯕꯛ ꯂꯩꯇꯗꯅ ꯍꯤꯞꯄꯝꯕꯅꯤ꯫ ꯍꯜꯂꯣ? ꯍꯜꯂꯣ? ꯏꯕꯥꯅꯤ ꯉꯔꯥꯡꯗꯒꯤ ꯃꯦꯁꯦꯖ ꯊꯥꯅꯍꯧꯕ ꯅꯠꯇ꯭ꯔꯥ? ꯃꯥꯅꯦ꯫ ꯏꯕꯥꯅꯤ ꯁꯛ ꯑꯃꯨꯛꯐꯥꯎ ꯎꯅꯗ꯭ꯔꯤꯕ ꯅꯠꯇ꯭ꯔꯥ? ꯎꯅꯗ꯭ꯔꯤꯗ꯫ ꯑꯗꯨ ꯏꯕꯥꯅꯤ ꯉꯁꯤ ꯆꯦꯜꯂꯁꯤ꯫ ꯑꯩꯃꯥ, ꯁꯤ ꯅꯨꯄꯥꯁꯤ ꯌꯥꯝ ꯉꯝꯃꯦꯃꯦ꯫ ꯅꯪ ꯌꯥꯔꯣꯏꯗ꯭ꯔꯣ ꯍꯥꯏꯁꯦ? ꯌꯥꯔꯣꯏ꯫ ꯑꯣ, ꯑꯩ ꯉꯁꯤ ꯁꯤꯔꯅꯤ꯫ ꯍꯩꯁ, ꯇꯧꯅꯣꯃꯦ ꯗꯥ ꯑꯗꯨꯃꯥꯏꯅ꯫ ꯑꯩ ꯉꯁꯤ ꯍꯨ ꯊꯛꯑ ꯁꯤꯒꯅꯤ ꯍꯥꯏꯁꯤꯅꯦ ꯑꯩ ꯉꯁꯤ꯫ ꯗꯥ, ꯍꯨꯗꯣ ꯌꯥꯝ ꯈꯥꯕꯅꯦꯃꯦ꯫ ꯈꯥꯔꯗꯤ ꯉꯁꯤ ꯑꯩ ꯕꯤꯜꯗꯤꯡꯗ ꯆꯣꯡꯊꯔ ꯁꯤꯒꯅꯤ꯫ ꯊꯋꯥꯏ ꯅꯨꯡꯉꯥꯏꯇꯦ꯫ ꯗꯥ, ꯑꯗꯨꯃꯥꯏꯅ ꯇꯧꯅꯣꯃꯦ ꯗꯥ꯫ ꯉꯥꯏꯈꯣ, ꯉꯥꯏꯈꯣ, ꯚꯥꯏ, ꯚꯥꯏ꯫ ꯑꯩ ꯁꯤꯔꯅꯤ ꯉꯁꯤ꯫ ꯊꯋꯥꯏ ꯌꯥꯝ ꯅꯨꯡꯉꯥꯏꯇꯦ꯫ ꯑꯩ ꯉꯁꯤ ꯁꯤꯔꯅꯤ꯫ ꯚꯥꯏ, ꯚꯥꯏ, ꯚꯥꯏ꯫ ꯁꯤꯒꯅꯣꯃꯦ ꯗꯥ꯫ ꯚꯥꯏ, ꯀꯩꯅꯣꯝꯇ ꯍꯪꯒꯦꯅꯦ꯫ ꯀꯩꯅꯣ, ꯀꯩꯅꯣ? ꯅꯣꯏ ꯍꯥꯏꯔꯣ꯫ ꯂꯩꯀꯥꯏꯗꯣ ꯕꯤꯜꯗꯤꯡꯒꯤ ꯌꯨꯝ ꯑꯃꯠꯇ ꯂꯩꯇꯗꯥꯏꯅꯦ?